Friends ꯃꯌꯥꯝ ꯉꯁꯤ ꯑꯍꯤꯡ ꯇꯧꯈꯤꯕ ꯑꯩꯈꯣꯏ ꯐ꯭ꯔꯥꯟꯁꯀ ꯁ꯭ꯄꯦꯟꯒꯤ ꯃꯦꯠꯁꯁꯤ ꯃꯁꯤꯁꯤꯃꯗꯤ ꯃꯌꯥꯝꯁꯤ ꯌꯦꯡꯕꯤꯔꯝꯃꯅꯤꯀꯣ ꯑꯌꯥꯝꯕꯅꯗꯤ ꯂꯣꯏꯅ ꯌꯦꯡꯕꯅꯤ ꯍꯧꯈꯤꯕ ꯑꯍꯤꯡꯒꯤ ꯃꯦꯠꯁꯁꯦ ꯑꯗꯣ ꯑꯩꯒꯤ ꯁꯥꯏꯠꯇꯒꯤ ꯑꯩꯒꯤ ꯈꯟꯖꯕ ꯋꯥꯈꯜ ꯑꯩꯒꯤ ꯑꯣꯏꯅꯗꯤ ꯇꯁꯦꯡꯕꯒꯤꯗꯤ ꯐ꯭ꯔꯥꯟꯁꯁꯤ ꯍꯩꯇꯕꯕꯨꯗꯤ ꯅꯠꯇꯦꯀꯣ ꯐ꯭ꯔꯥꯟꯁ ꯍꯩꯇꯦꯕ ꯀꯅꯥꯝꯁꯨ ꯌꯥꯔꯣꯏ ꯃꯔꯝꯗꯤ ꯃꯈꯣꯏꯒꯤ ꯍꯤꯁꯇ꯭ꯔꯤ ꯌꯦꯡꯀꯥꯟꯗꯁꯨ ꯌꯨꯔꯣ ꯀꯞꯇ ꯂꯧꯈ꯭ꯔꯦ ꯑꯗꯨꯒ ꯑꯩꯈꯣꯏꯒꯤ ꯋꯥꯔꯜ ꯀꯞꯇꯁꯨ ꯑꯗꯨꯝ ꯂꯧꯈ꯭ꯔꯕ ꯇꯤꯝꯅꯦꯕ ꯑꯗꯨꯅ ꯍꯩꯗꯤ ꯍꯩꯕꯅꯦ ꯑꯗꯨꯕꯨ ꯑꯩꯈꯣꯏ ꯃꯤꯑꯣꯏꯕꯒꯤ ꯂꯥꯏꯕꯛ ꯍꯥꯏꯒꯗ꯭ꯔꯥ ꯂꯥꯏꯕꯛꯅꯕꯨ ꯇꯝꯗ꯭ꯔꯒꯗꯤ ꯇꯧꯔꯨ ꯊꯕꯛ ꯈꯨꯗꯤꯡꯃꯛꯇ ꯁꯣꯏ ꯍꯥꯏꯕꯗꯣ ꯁꯣꯏꯍꯜꯂꯦ ꯍꯥꯏꯕꯗꯣ ꯑꯗꯨꯒꯤ ꯃꯑꯣꯡꯅꯤ ꯑꯩꯈꯣꯏ ꯐ꯭ꯔꯥꯟꯁꯇ ꯇꯥꯈꯤꯁꯦ ꯌꯥꯝ ꯀꯟꯅ ꯍꯣꯠꯅꯩ ꯂꯩꯔꯤꯕ ꯐ꯭ꯔꯥꯟꯁꯀꯤ ꯇꯤꯝꯁꯤꯡꯗꯣ ꯑꯗꯨꯗ ꯂꯨꯔꯤꯁꯦ ꯑꯩꯈꯣꯏꯒꯤ ꯁ꯭ꯄꯦꯟꯒꯤ ꯇꯤꯝꯁꯦ ꯃꯈꯣꯏꯁꯤ ꯇꯁꯦꯡꯅ ꯍꯟꯗꯛꯀꯤ ꯁꯦꯃꯤ ꯐꯥꯏꯅꯦꯜꯁꯤꯗ ꯉꯝꯃꯣꯏꯅ ꯇꯝꯈ꯭ꯔꯕ꯭ꯔꯥ ꯀꯩꯅꯣ ꯈꯪꯗꯦ ꯑꯗꯨꯅ ꯁ꯭ꯄꯦꯟꯒꯤ ꯑꯣꯏꯅꯗꯤ ꯃꯔꯥꯏꯕꯛ ꯍꯥꯏꯒꯗ꯭ꯔꯥ ꯃꯈꯣꯏꯗ ꯄꯨꯔꯥ ꯐꯦꯕꯔ ꯑꯣꯏꯈ꯭ꯔꯦ ꯒꯦꯝꯁꯦ ꯑꯗꯣ ꯂꯥꯏꯕꯛꯅꯤꯀꯣ ꯃꯤꯑꯣꯏꯕꯁꯤ ꯒꯦꯝ ꯑꯃ ꯁꯥꯟꯅꯔꯒꯗꯤ ꯑꯍꯩꯕꯅꯤ ꯊꯦꯡꯒꯥꯏꯅꯕꯗ ꯑꯃꯗꯤ ꯇꯨꯕ ꯍꯥꯏꯁꯦ ꯃꯍꯧꯁꯥꯅꯤꯀꯣ ꯑꯗꯨꯕꯨ ꯐ꯭ꯔꯥꯟꯁꯀꯤ ꯃꯔꯥꯏꯕꯛ ꯂꯩꯇꯕ ꯍꯥꯏꯒꯗ꯭ꯔꯥ ꯐ꯭ꯔꯥꯟꯁꯇ ꯇꯥꯔꯦ ꯇꯨꯕꯒꯤ ꯁꯥꯏꯠꯁꯦ ꯑꯣꯀꯦ ꯑꯗꯨꯒ ꯍꯧꯖꯤꯛ ꯂꯥꯛꯏꯕ ꯉꯁꯤ ꯑꯍꯤꯡꯒꯤ ꯄꯨꯡ 12:30ꯒꯤ ꯃꯦꯠꯁꯁꯤꯅ ꯑꯩꯈꯣꯏ ꯃꯌꯥꯝꯅ ꯈ꯭ꯋꯥꯏꯗꯒꯤ ꯉꯥꯏꯅꯔꯛꯄ ꯃꯦꯠꯁ ꯑꯃꯁꯨ ꯑꯣꯏꯗꯣꯏꯅꯤ ꯍꯥꯏꯕꯗꯤ ꯏꯪꯂꯦꯟ ꯑꯃꯁꯨꯡ ꯑꯥꯔꯖꯦꯟꯇꯤꯅꯥꯒꯤ ꯑꯣꯏꯗꯣꯏꯅꯤꯀꯣ ꯑꯗꯨꯅ ꯁꯤꯒꯤ ꯒꯦꯝꯁꯤꯁꯨ ꯄꯨꯔꯥ ꯑꯩꯈꯣꯏꯒꯤ ꯍꯤꯁꯇ꯭ꯔꯤꯗ ꯑꯩꯈꯣꯏꯒꯤ ꯐꯨꯠꯕꯣꯜ ꯍꯤꯁꯇ꯭ꯔꯤꯗ ꯄꯨꯔꯥ ꯌꯩꯈꯥꯏꯅꯕ ꯑꯗꯨꯒ ꯄꯨꯔꯥ ꯑꯩꯈꯣꯏꯒꯤ ꯅꯩꯈꯥꯏꯅꯕꯒꯤ ꯒꯦꯝ ꯑꯃ ꯑꯣꯏꯗꯧ ꯃꯥꯜꯂꯤꯀꯣ ꯑꯩ ꯋꯥꯈꯜꯗꯁꯨ ꯑꯗꯨꯃꯥꯏꯅ ꯈꯜꯂꯦ ꯑꯗꯨꯒ ꯍꯥꯟꯅꯗꯒꯤꯁꯨ ꯑꯩꯈꯣꯏꯅ ꯃꯁꯤ ꯀꯩꯅꯣ ꯈꯛꯀꯤ ꯅꯠꯇꯅ ꯑꯩꯈꯣꯏꯒꯤ ꯍꯤꯁꯇ꯭ꯔꯤꯗꯤ ꯌꯦꯡꯀꯥꯟꯗꯁꯨ ꯑꯩꯈꯣꯏ ꯑꯥꯔꯖꯦꯟꯇꯤꯅꯥꯒ ꯏꯪꯂꯦꯟꯒꯁꯦ ꯑꯁꯤꯁꯨ ꯍꯥꯟꯅꯗꯒꯤ ꯊꯤꯅꯔꯛꯄ ꯂꯩꯌꯦꯕꯀꯣ ꯃꯥꯒꯤ ꯍꯥꯏꯗꯤ ꯑꯩꯈꯣꯏꯒꯤ ꯒꯦꯝ ꯈꯛꯀꯤ ꯅꯠꯇꯅ ꯃꯈꯣꯏꯒꯤ ꯖꯤꯑꯣꯄꯣꯂꯤꯇꯤꯛꯁꯇꯁꯨ ꯃꯈꯣꯏꯁꯦ ꯈꯔ ꯊꯤꯅꯔꯒ ꯂꯥꯛꯑꯦꯕ ꯑꯥꯔꯖꯦꯟꯇꯤꯅꯥꯒ ꯏꯪꯂꯦꯟꯒꯤꯁꯦ ꯑꯗꯨꯅ ꯑꯩꯈꯣꯏꯒꯤ ꯐꯨꯠꯕꯣꯜꯗꯁꯨ ꯑꯗꯒꯤ ꯑꯇꯣꯞ ꯑꯇꯣꯞꯄ ꯊꯕꯛ ꯈꯨꯗꯤꯡꯃꯛꯇꯁꯨ ꯑꯥꯔꯖꯦꯟꯇꯤꯅꯥꯒ ꯏꯪꯂꯦꯟꯒꯤ ꯁꯨꯝ ꯊꯕꯛ ꯈꯨꯗꯤꯡꯃꯛꯇ ꯃꯣꯏꯁꯦ ꯑꯗꯨꯝ ꯑꯦꯒꯦꯟꯁ ꯇꯧꯔꯒ ꯂꯥꯛꯄꯅꯦꯕ ꯑꯗꯨꯕꯨ ꯉꯁꯤ ꯑꯃꯨꯛꯀ ꯇꯥꯔꯦ ꯑꯅꯤꯁꯦ ꯑꯗꯨꯅ ꯉꯁꯤ ꯑꯃꯨꯛꯀ ꯃꯈꯣꯏꯒꯤ ꯋꯥꯔꯁꯤ ꯍꯧꯔꯅꯤꯀꯣ ꯉꯁꯤ ꯑꯍꯤꯡꯗꯒꯤ ꯁꯤꯗꯁꯨ ꯌꯦꯡꯉꯁꯤ ꯑꯗꯨꯒ ꯃꯌꯥꯝꯅꯁꯨ ꯑꯗꯨꯝ ꯑꯌꯥꯝꯕꯅꯁꯨ ꯑꯩꯈꯣꯏꯅ ꯇꯥꯕꯗꯁꯨ ꯑꯥꯔꯖꯦꯟꯇꯤꯅꯥꯅ ꯍꯦꯟꯅ ꯁꯞꯄꯣꯔꯠ ꯇꯧꯕꯒꯤ ꯃꯑꯣꯡꯗ ꯍꯥꯏꯕꯗꯤ ꯑꯥꯔꯖꯦꯟꯇꯤꯅꯥꯅ ꯀꯥꯒꯅꯤ ꯍꯥꯏꯕꯒꯤ ꯑꯌꯥꯝꯕ ꯑꯩꯈꯣꯏꯒꯤ ꯑꯣꯟꯂꯥꯏꯟꯗ ꯀꯩꯗ ꯁꯔꯚꯦ ꯃꯌꯥꯝ ꯇꯧꯋꯤꯗꯅ ꯍꯧꯖꯤꯛꯀꯥꯟꯗꯤ ꯑꯗꯨꯗ ꯑꯥꯔꯖꯦꯟꯇꯤꯅꯥꯅ ꯍꯦꯟꯅ ꯁꯞꯄꯣꯔꯠ ꯐꯪꯕꯒꯤ ꯃꯑꯣꯡꯗ ꯂꯩꯕꯅꯦꯕꯀꯣ ꯑꯥꯔꯖꯦꯟꯇꯤꯅꯥꯅ ꯀꯥꯒꯅꯤ ꯍꯥꯏꯕ ꯃꯤ ꯃꯁꯤꯡꯅ ꯌꯥꯝꯃꯤ ꯑꯗꯨꯕꯨ ꯉꯁꯥꯏꯒꯤ ꯉꯔꯥꯡ ꯐ꯭ꯔꯥꯟꯁꯀ ꯁ꯭ꯄꯦꯟꯒ ꯇꯧꯈꯤꯕꯁꯤꯗ ꯃꯌꯥꯝꯒꯤ ꯑꯩꯈꯣꯏꯒꯤ ꯁꯔꯚꯦ ꯂꯧꯕ ꯃꯇꯝꯗꯗꯤ ꯐ꯭ꯔꯥꯟꯁꯅ ꯉꯝꯒꯅꯤ ꯍꯥꯏꯕꯅ ꯃꯦꯛꯁꯤꯃꯝ ꯑꯗꯨꯝ ꯐ꯭ꯔꯥꯟꯁꯅ ꯉꯝꯒꯅꯤ ꯍꯥꯏꯅ ꯑꯌꯥꯝꯕ ꯄꯤꯕꯅꯦꯕ ꯑꯗꯨꯕꯨ ꯉꯝꯕꯗꯤ ꯁ꯭ꯄꯦꯟꯅ ꯉꯝꯈꯤꯗꯅ ꯑꯗꯨꯗ ꯉꯁꯥꯏꯒꯤ ꯉꯁꯤ ꯂꯩꯔꯤꯕ ꯑꯥꯔꯖꯦꯟꯇꯤꯅꯥꯒ ꯏꯪꯂꯦꯟꯒꯁꯤꯁꯨ ꯃꯌꯥꯝꯅꯗꯤ ꯑꯥꯔꯖꯦꯟꯇꯤꯅꯥ ꯍꯥꯏꯔꯒꯁꯨ ꯀꯅꯥꯅ ꯈꯪꯒꯅꯤ ꯏꯪꯂꯦꯟꯅ ꯉꯝꯈꯤꯕꯁꯨ ꯇꯝꯕ ꯉꯝꯗꯦꯀꯣ ꯑꯗꯨꯅ ꯌꯥꯝ ꯊꯤꯅ ꯐꯖꯕ ꯃꯦꯠꯁ ꯑꯃ ꯑꯣꯏꯒꯅꯤ ꯍꯥꯏꯅꯁꯨ ꯈꯜꯂꯦ ꯑꯗꯨꯒ ꯃꯌꯥꯝꯗ ꯑꯩꯅ ꯑꯔꯣꯏꯕꯗ ꯍꯥꯏꯖꯅꯤꯡꯉꯤꯁꯦ ꯉꯁꯤ ꯂꯩꯔꯤꯕ ꯒꯦꯝꯁꯤꯒꯤ ꯑꯣꯏꯅ ꯏꯪꯂꯦꯟ ꯑꯃꯁꯨꯡ ꯑꯥꯔꯖꯦꯟꯇꯤꯅꯥꯁꯦ ꯀꯅꯥꯅ ꯉꯝꯒꯅꯤ ꯍꯥꯏꯕꯗꯣ ꯚꯤꯌꯨꯋꯔꯁꯤꯡꯅ ꯏꯁꯥꯒꯤ ꯃꯣꯠꯇ ꯂꯩꯕ ꯉꯝꯍꯟꯅꯤꯡꯕꯗꯣ ꯑꯗꯨꯝꯇꯪ ꯀꯃꯦꯟꯇ ꯊꯝꯕꯤꯔꯝꯃꯣ ꯑꯗꯨꯒ ꯀꯅꯥꯅ ꯍꯦꯟꯅ ꯐꯦꯚꯔ ꯌꯥꯝꯅ ꯂꯩꯒꯦ ꯍꯥꯏꯕꯗꯣ ꯑꯗꯨ ꯌꯦꯡꯉꯁꯤꯀꯣ ꯑꯗꯨꯒ ꯅꯦꯛꯁ ꯚꯤꯗꯤꯑꯣꯗ ꯑꯩ ꯑꯃꯨꯛ ꯍꯥꯏꯔꯛꯀꯦ ꯑꯣꯀꯦ ꯑꯗꯨꯗꯤ ꯚꯤꯗꯤꯑꯣꯁꯤ ꯂꯣꯏꯁꯤꯟꯖꯔꯒꯦ ꯑꯗꯨꯒ ꯅꯦꯛꯁ ꯚꯤꯗꯤꯑꯣꯗ ꯑꯃꯨꯛ ꯌꯥꯝ ꯊꯦꯡꯅꯔꯁꯤ